ꯂꯈꯤꯄꯨꯔ ꯑꯣꯟꯂꯥꯏꯟꯅ ꯄꯨꯊꯣꯛꯆꯕ ꯐꯦꯕ꯭ꯔꯨꯋꯥꯔꯤꯒꯤ ꯇꯥꯡ 8, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ Eastern Sonai Ex Servicemen Welfare Association ꯀꯁꯥꯔꯒꯤ silver jubilee ꯊꯧꯔꯝ ꯄꯥꯡꯊꯣꯛꯈ꯭ꯔꯦ꯫ ꯐꯦꯕ꯭ꯔꯨꯋꯥꯔꯤꯒꯤ 10ꯗ ꯄꯥꯡꯊꯣꯛꯀꯗꯧꯔꯤꯕ ꯄꯔꯤꯈꯥ ꯄꯦ ꯆꯔꯆꯥ ꯃꯤꯠꯌꯦꯡ ꯇꯥꯅꯅꯕ ꯄ꯭ꯔꯙꯥꯟ ꯃꯟꯇ꯭ꯔꯤꯅ ꯃꯍꯥꯛꯀꯤ ꯑꯦꯛꯁꯇ ꯐꯣꯡꯗꯣꯔꯛꯂꯤ꯫ ꯕꯣꯔꯣꯕꯦꯒ꯭ꯔꯥ ꯍꯥꯌꯔ ꯁꯦꯀꯦꯟꯗꯔꯤ ꯁ꯭ꯀꯨꯜꯒꯤ ꯑꯦꯛꯖꯥꯝ ꯁꯦꯟꯇꯔ ꯀꯛꯈꯤꯕꯒꯤ ꯃꯇꯥꯡꯗ ꯌꯥꯅꯤꯡꯗꯕ ꯐꯣꯡꯗꯣꯛꯈ꯭ꯔꯦ꯫ ꯕꯪꯒ꯭ꯂꯥꯗꯦꯁꯀꯤ ꯀꯃꯜꯒꯟꯖꯇ ꯅꯤꯡꯇꯝ ꯀꯥꯡ ꯇꯣꯔꯅꯥꯃꯦꯟꯠ ꯍꯧꯗꯣꯛꯈ꯭ꯔꯦ꯫ ꯖꯤꯔꯤꯕꯥꯝꯗ ꯆꯠꯊꯈꯤꯕ ꯐꯨꯠꯕꯣꯜ ꯇꯣꯔꯅꯥꯃꯦꯟꯠꯇ ꯂꯩꯁꯦꯝ ꯀ꯭ꯂꯕꯅ ꯆꯦꯝꯄꯤꯌꯟ ꯑꯗꯨꯒ ꯁꯣꯅꯥꯄꯨꯔ GPSꯅ ꯔꯅꯔꯁ ꯑꯞ ꯇꯥꯈ꯭ꯔꯦ꯫ ꯑꯃꯁꯨꯡ ꯅꯦꯁꯅꯦꯜ ꯒꯦꯝꯁꯀꯤ ꯕꯣꯛꯁꯤꯡꯗ ꯑꯁꯥꯝꯒꯤ ꯂꯚꯂꯤꯅꯥ ꯕꯣꯔꯒꯣꯍꯥꯏ ꯑꯃꯁꯨꯡ ꯑꯪꯀꯨꯁꯤꯇꯥ ꯕꯣꯔꯣ ꯁꯅꯥꯒꯤ ꯇꯀꯃꯥꯟ ꯂꯧꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ Eastern Sonai Ex Servicemen Welfare Association ꯀꯁꯥꯔꯒꯤ ꯆꯍꯤ 25 ꯃꯄꯨꯡ ꯐꯥꯔꯛꯄꯒꯤ ꯁꯤꯜꯚꯔ ꯖꯨꯕꯤꯂꯤ ꯊꯧꯔꯝ ꯉꯔꯥꯡ ꯍꯔꯤ ꯃꯟꯗꯤꯔ ꯕꯣꯋꯥꯂꯤꯗ ꯄꯥꯡꯊꯣꯛꯈ꯭ꯔꯦ꯫ ꯑꯌꯨꯛꯇ ꯂꯨꯞꯀꯤ ꯄ꯭ꯔꯁꯤꯗꯦꯟꯠ A ꯕꯤꯗ꯭ꯌꯥꯅ ꯂꯨꯞꯀꯤ ꯐꯤꯔꯥꯜ ꯆꯤꯡꯈꯠꯂꯕ ꯃꯇꯨꯡ ꯂꯨꯞ ꯑꯁꯤꯒꯤ ꯂꯥꯏꯑꯣꯏꯈ꯭ꯔꯕꯁꯤꯡꯒꯤ ꯁꯛꯇꯝꯗ ꯂꯩꯁꯨ ꯀꯠꯈꯤ꯫ ꯑꯌꯨꯛꯀꯤ ꯁꯦꯁꯟꯗ A Bidya, President, Eastern Sonai Ex Servicemen Welfare Association, ꯖꯤꯂꯥ ꯁꯩꯅꯤꯛ Welfare Officer Lieutenant Colonel Retired Th Kunjalal, Subedar Major Retired Pradeep Kumar, RK Muktajit, M Manglemba, Ch Surajit, Th ꯒꯣꯀꯨꯜꯆꯥꯟꯅꯆꯤꯡꯕ ꯃꯤꯑꯣꯏꯁꯤꯡꯅ ꯃꯊꯪꯁꯤꯠꯅ ꯃꯤꯐꯝ ꯃꯄꯨ, ꯃꯤꯊꯨꯡꯂꯦꯟ, ꯏꯀꯥꯏ ꯈꯨꯝꯅꯖꯕ ꯃꯤꯊꯨꯡ ꯑꯃꯗꯤ ꯑꯈꯟꯅꯕ ꯃꯤꯊꯨꯡꯁꯤꯡ ꯑꯣꯏꯅ ꯗꯥꯏꯁꯇ ꯐꯝꯈꯤ꯫ ꯃꯩꯔꯥ ꯆꯨꯈꯠꯂꯕ ꯃꯇꯨꯡꯗ L ꯆꯨꯅꯤꯂꯥꯜꯅ ꯇꯔꯥꯝꯅ ꯑꯣꯛꯄꯒꯤ ꯋꯥꯔꯣꯜ ꯊꯝꯈꯤ꯫ ꯂꯨꯞ ꯑꯁꯤꯒꯤ ꯁꯦꯀ꯭ꯔꯦꯇꯔꯤ S Bijoy ꯀꯨꯃꯥꯔꯅ ꯀꯤ-ꯅꯣꯠ ꯄꯤꯔꯗꯨꯅ ꯂꯨꯞ ꯑꯁꯤꯅ ꯄꯥꯡꯊꯣꯛꯈꯤꯕ ꯊꯕꯛ ꯊꯧꯔꯝꯁꯤꯡ ꯑꯃꯗꯤ ꯑꯋꯥ ꯑꯅꯥ ꯇꯥꯔꯕꯁꯤꯡꯗ ꯇꯦꯡꯕꯥꯡꯈꯤꯕꯁꯤꯡꯒꯤ ꯃꯇꯥꯡꯗ ꯋꯥꯐꯝ ꯀꯌꯥ ꯊꯝꯈꯤ꯫ ꯊꯧꯔꯝꯒꯤ ꯃꯅꯨꯡ ꯆꯟꯅ CBSEꯅ ꯂꯧꯕ ꯁꯤꯅꯤꯌꯔ ꯁ꯭ꯀꯨꯜ ꯁꯔꯇꯤꯐꯤꯀꯦꯠ ꯑꯦꯛꯖꯥꯝ 2024ꯗ ꯗꯤꯁꯇꯤꯡꯁꯟ ꯂꯧꯔꯛꯈ꯭ꯔꯕ Kh ꯑꯅꯟꯗꯤꯇꯥ ꯑꯃꯁꯨꯡ ꯁꯦꯕꯥꯅ ꯂꯧꯕ ꯃꯦꯇ꯭ꯔꯤꯛ ꯄꯔꯤꯈꯥꯗ ꯁꯕꯖꯦꯛ ꯄꯨꯝꯅꯃꯛ ꯂꯦꯇꯔ ꯐꯪꯈꯤꯕꯤ M ꯅꯦꯍꯥꯗ ꯁꯦꯜꯒꯤ ꯈꯨꯗꯣꯜ ꯇꯝꯈꯤ꯫ ꯂꯣꯏꯅꯅ ꯆꯍꯤ 60 ꯁꯨꯔꯕ ꯑꯦꯛꯁ ꯑꯥꯔꯃꯤꯁꯤꯡꯗꯁꯨ ꯂꯦꯡꯌꯥꯟꯐꯤ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯖꯤꯂꯥ ꯁꯩꯅꯤꯛ Welfare Officer Lieutenant Colonel Retired Th ꯀꯨꯟꯖꯂꯥꯜꯅ ꯑꯦꯛꯁ ꯁꯔꯚꯤꯁꯃꯦꯟꯁꯤꯡꯒꯤ ꯊꯕꯛ ꯊꯧꯔꯝ ꯀꯌꯥꯒꯤ ꯃꯇꯥꯡꯗ ꯃꯔꯤꯛ ꯆꯨꯝꯕ ꯋꯥꯐꯝ ꯀꯌꯥ ꯊꯝꯕꯤꯈꯤ꯫ ꯂꯣꯏꯅꯅ ꯑꯦꯛꯁ ꯁꯔꯚꯤꯁꯃꯦꯟꯁꯤꯡꯒꯤ ꯆꯦ ꯆꯥꯡꯗ ꯃꯤꯡ ꯂꯥꯟꯕ ꯑꯃꯗꯤ ꯑꯇꯩ ꯑꯇꯩ ꯑꯋꯥꯠ ꯑꯄꯥ ꯀꯌꯥ ꯇꯦꯡꯕꯥꯡꯈꯤ꯫ ꯊꯧꯔꯝꯒꯤ ꯃꯅꯨꯡ ꯆꯟꯅ ꯑꯉꯥꯡꯁꯤꯡꯒꯤ ꯄꯨꯡ ꯆꯣꯂꯣꯝ ꯑꯃꯗꯤ ꯅꯨꯄꯤ ꯃꯆꯥꯁꯤꯡꯒꯤ ꯂꯩꯕꯥꯛ ꯅꯤꯡꯕ ꯏꯁꯩ ꯖꯒꯣꯏꯒꯤ ꯊꯧꯔꯝꯁꯨ ꯈꯨꯗꯣꯜ ꯇꯝꯈꯤ꯫ ꯑꯔꯣꯏꯕꯗ ꯀꯦ ꯑꯣꯁꯤꯅꯤ ꯀꯨꯃꯥꯔꯅ ꯊꯥꯒꯠ ꯋꯥꯍꯩ ꯄꯤꯗꯨꯅ ꯊꯧꯔꯝ ꯑꯗꯨ ꯆꯤꯡꯂꯦꯝꯅ ꯂꯣꯏꯁꯤꯟꯈꯤ꯫ ꯅꯨꯄꯤꯗꯣ ꯑꯗ ꯐꯝꯃꯤꯕ ꯅꯨꯄꯤꯗꯨ ꯍꯣꯏꯅꯦ, ꯍꯣꯏꯅꯦ, ꯃꯔꯤ, ꯃꯔꯤ, ꯃꯉꯥ, ꯃꯉꯥ ꯇꯧꯊꯣꯛꯑꯣ꯫ ꯒ꯭ꯔꯤꯟ ꯔꯤꯚꯣꯂꯨꯁꯟ ꯍꯥꯏꯕ ꯊꯧꯔꯝ ꯑꯁꯤꯗꯁꯨ ꯑꯩꯈꯣꯏ ꯁꯔꯨꯛ ꯌꯥꯖꯔꯨꯏ꯫ ꯃꯔꯨꯑꯣꯏꯅ ꯑꯩꯈꯣꯏꯒꯤ ꯖꯤꯂꯥ ꯁꯩꯅꯤꯛ ꯕꯣꯔꯗꯇꯒꯤ ꯏꯟꯐꯣꯔꯃꯦꯁꯟ ꯂꯥꯛꯄ ꯀꯥꯟꯗꯁꯨ ꯑꯩꯈꯣꯏꯅ ꯄ꯭ꯂꯥꯟꯇꯦꯁꯟ ꯇꯧꯗꯨꯅ ꯄꯥꯝꯕꯤꯁꯤꯡ ꯂꯝꯕꯤꯗ ꯆꯠꯇꯨꯅ ꯄ꯭ꯂꯥꯟꯇꯦꯁꯟ ꯇꯧꯔꯨꯔꯒ ꯎꯄꯥꯜ ꯋꯥꯄꯥꯜ ꯊꯥꯕꯒꯤ ꯊꯧꯔꯝ ꯈꯔ ꯐꯣꯇꯣꯒꯁꯨ ꯅꯝꯅ ꯑꯩꯈꯣꯏꯅ ꯑꯩꯈꯣꯏꯒꯤ ꯖꯤꯂꯥ ꯁꯩꯅꯤꯛ ꯕꯣꯔꯗꯇ ꯑꯩꯈꯣꯏꯅ ꯊꯥꯒꯠꯆꯈꯤ꯫ ꯑꯩꯈꯣꯏꯅ ꯂꯩꯀꯥꯏꯒꯤ ꯑꯋꯥꯕ ꯇꯥꯔꯕ ꯀꯥꯟ, ꯖꯤꯔꯤꯗ ꯈꯪꯗꯦ, ꯃꯅꯤꯄꯨꯔꯗ ꯈꯪꯗꯦ, ꯑꯋꯥꯕ ꯇꯥꯔꯕ ꯀꯥꯟꯗꯁꯨ ꯑꯩꯈꯣꯏꯒꯤ ꯇꯧꯐꯝ ꯊꯣꯛꯄ ꯑꯩꯈꯣꯏꯅ ꯃꯌꯥꯝꯗꯒꯤ ꯁꯦꯟꯈꯥꯏ ꯀꯔꯤ ꯀꯔꯥ ꯈꯔ ꯇꯧꯗꯨꯅꯁꯨ ꯁꯦꯜꯒꯤ ꯃꯇꯦꯡ ꯈꯔꯁꯨ ꯑꯩꯈꯣꯏ ꯑꯗꯨꯝ ꯄꯥꯡꯖꯈꯤ ꯑꯩꯈꯣꯏꯒꯤ ꯑꯦꯁꯣꯁꯤꯌꯦꯁꯟꯒꯤ ꯇꯔꯞꯇꯒꯤ꯫ ꯑꯗꯨꯒ ꯁꯥꯟꯅ ꯈꯣꯠꯅꯕꯒꯤ ꯂꯝꯗꯁꯨ ꯑꯩꯈꯣꯏꯅ ꯃꯦꯔꯥꯊꯣꯟ ꯔꯦꯁ, ꯂꯝꯖꯦꯟ ꯁꯥꯟꯅꯕ, ꯑꯉꯥꯡꯁꯤꯡꯒꯤ ꯑꯦꯊꯂꯦꯇꯤꯛꯁ ꯏꯚꯦꯟꯠ ꯀꯌꯥꯁꯨ ꯑꯗꯨꯝ ꯄꯥꯡꯊꯣꯛꯇꯅ ꯑꯉꯥꯡꯁꯤꯡꯕꯨ ꯑꯦꯟꯀꯔꯦꯖ ꯇꯧꯔꯤ꯫ ꯑꯩꯈꯣꯏꯒꯤ ꯆꯍꯤ ꯑꯃꯗ ꯊꯣꯛꯈꯤꯕ ꯊꯧꯔꯝꯁꯤꯡꯗ ꯑꯉꯥꯡꯁꯤꯡꯗ ꯃꯔꯨꯑꯣꯏꯅ ꯑꯦꯖꯨꯀꯦꯁꯟꯒꯤ ꯐꯤꯜꯗ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯂꯦꯚꯦꯜꯗ ꯀꯅꯥꯒꯨꯝꯕ ꯑꯉꯥꯡꯁꯤꯡꯅ ꯐꯥꯔꯁ ꯗꯤꯕꯤꯖꯟ ꯇꯣꯞ ꯇꯥꯅ ꯀꯥꯔꯛꯄꯁꯤꯡꯕꯨ ꯑꯩꯈꯣꯏꯒꯤ ꯑꯦꯁꯣꯁꯤꯌꯦꯁꯟꯒꯤ ꯃꯦꯝꯕꯔ ꯃꯆꯥꯁꯤꯡ ꯀꯅꯥꯒꯨꯝꯕꯒꯤ ꯃꯗꯨ ꯑꯩꯈꯣꯏꯅ ꯍꯥꯏꯔꯤꯕ ꯅꯨꯃꯤꯠ ꯑꯁꯤꯗ ꯁꯤꯒꯤ ꯈꯨꯗꯣꯡꯆꯥꯕꯁꯤ ꯂꯧꯔꯒ ꯃꯈꯣꯏꯗ ꯒꯤꯐꯠ ꯑꯃꯃꯝ ꯁ꯭ꯀꯣꯂꯔꯁꯤꯞ ꯑꯣꯏꯅ ꯇꯝꯕꯤꯗꯨꯅ ꯃꯈꯣꯏꯕꯨ ꯑꯦꯟꯀꯔꯦꯖ ꯇꯧꯗꯨꯅ ꯑꯩꯈꯣꯏ ꯊꯧꯔꯝ ꯑꯁꯤ ꯀꯟꯇꯤꯅ꯭ꯌꯨ ꯂꯥꯛꯆꯩ꯫ ECSS membership, ꯃꯁꯤꯁꯨ ꯌꯥꯝꯅ ꯑꯩꯈꯣꯏꯒꯤ ꯍꯥꯟꯅꯒꯤ ꯑꯔꯤꯕ ꯑꯦꯛꯁ ꯁꯔꯚꯤꯁꯃꯦꯟꯒꯤꯅꯤ ꯑꯌꯥꯝꯕ ꯊꯦꯡꯅꯗꯣꯏꯁꯦ꯫ ꯍꯥꯟꯅ ꯑꯩꯈꯣꯏꯒꯤ ꯐꯤꯛꯁ ꯃꯦꯗꯤꯀꯦꯜ ꯑꯦꯂꯥꯎꯟꯁ ꯍꯥꯏꯅ FMA ꯍꯥꯏꯅ, ꯍꯧꯖꯤꯛꯇꯤ ꯔꯤꯚꯥꯏꯁ ꯑꯣꯏꯔꯒ ꯊꯥꯗ ꯂꯨꯄꯥ 1,000ꯇꯅꯤ ꯐꯪꯉꯤꯁꯦ꯫ ꯑꯗꯣ ꯑꯩꯈꯣꯏ 1,000 ꯐꯪꯉꯒꯁꯨ ꯆꯍꯤ ꯑꯃꯗ ꯐꯪꯗꯣꯏꯁꯦ 12,000 ꯈꯛꯇꯅꯤ꯫ ꯑꯗꯣ ꯃꯦꯝꯕꯔꯁꯤꯞꯁꯦ 1st April 2004ꯒꯤ ꯃꯇꯨꯡꯗ ꯀꯝꯄꯜꯁꯔꯤ ꯂꯣꯏꯅ ECSSꯀꯤ ꯃꯦꯝꯕꯔꯁꯤꯞ ꯂꯧꯕ ꯃꯊꯧ ꯇꯥꯏ꯫ ꯍꯧꯖꯤꯛ ꯑꯩꯈꯣꯏꯅ ꯅꯧꯅ ꯑꯩꯈꯣꯏꯒꯤ ꯀꯁꯥꯔ ꯗꯤꯁꯇ꯭ꯔꯤꯛꯇꯗꯤ ECSSꯀꯤ ꯄꯣꯂꯤꯀ꯭ꯂꯤꯅꯤꯛ ꯂꯩꯕꯅꯤꯅ ꯃꯥꯁꯤꯡꯄꯨꯔꯗ ꯑꯩꯈꯣꯏ FMA ꯂꯧꯕꯁꯨ ꯌꯥꯗꯦ꯫ ꯍꯥꯟꯅꯒꯤ ꯁꯦꯡꯁꯟ ꯑꯣꯏꯕ ꯀꯥꯡꯕꯨꯗꯨꯗꯅꯤ ꯐꯪꯗꯣꯏꯁꯦ꯫ ꯑꯗꯨꯗꯤ ꯈ꯭ꯋꯥꯏꯗꯒꯤ ꯃꯔꯨꯑꯣꯏꯕ, ꯈ꯭ꯋꯥꯏꯗꯒꯤ ꯏꯝꯄꯣꯔꯇꯦꯟ ꯑꯣꯏꯕꯁꯦ ꯑꯩꯈꯣꯏꯒꯤ FMA ꯐꯪꯗꯕ, ꯐꯤꯛꯁ ꯃꯦꯗꯤꯀꯦꯜ ꯑꯦꯂꯥꯎꯟꯁ ꯐꯪꯗꯕ ꯀꯥꯡꯕꯨꯁꯦ ꯂꯣꯏꯅ ECHSꯀꯤ ꯀꯥꯔꯗ ꯁꯦꯝꯖꯤꯟꯒꯗꯕꯅꯤ꯫ ꯀꯟꯇ꯭ꯔꯤꯕ꯭ꯌꯨꯁꯟ ꯈꯔ ꯄꯤꯕ ꯃꯊꯧ ꯇꯥꯅꯤ, ꯋꯥꯟ ꯇꯥꯏꯝ꯫ ꯑꯗꯨ ꯄꯤꯔꯒꯁꯨ, ꯑꯗꯨ ꯄꯤꯗ꯭ꯔꯒꯗꯤ ꯀꯩꯅꯣ ꯍꯥꯏꯕꯗ ꯍꯌꯦꯡ ꯑꯂꯨꯕ ꯂꯥꯏꯅꯥ ꯊꯣꯔꯛꯄꯗ, ꯂꯥꯏꯅꯥ ꯑꯃꯃꯝ ꯑꯂꯨꯕ ꯊꯣꯔꯛꯄꯗ ꯑꯩꯈꯣꯏꯒꯤ ꯂꯥꯌꯦꯡꯕꯗ ꯃꯄꯥꯟꯗ ꯆꯪꯕ ꯈꯪꯗꯦ, ꯁꯔꯖꯔꯤ ꯌꯦꯡꯕ ꯈꯪꯗꯦ, ꯂꯥꯈ 5, 10 ꯆꯪꯕ ꯌꯥꯎꯔꯤ꯫ ꯑꯗꯨꯒꯨꯝꯕ ꯃꯇꯥꯡꯗ ꯏꯁꯥꯒꯤ ꯄꯣꯀꯦꯠꯇꯒꯤ ꯂꯣꯏꯅ ꯄꯨꯊꯣꯛ ꯇꯥꯔꯗꯤ ꯑꯩꯈꯣꯏꯒꯤ ꯂꯩꯖꯕ ꯄꯨꯝꯅꯃꯛ ꯂꯣꯏꯅ ꯂꯧꯁꯤꯡ ꯈꯪꯗꯦ ꯂꯣꯏꯅ ꯌꯣꯟꯊꯣꯛꯄ ꯃꯊꯧ ꯇꯥꯕꯅꯤ꯫ ꯑꯗꯣ ECHS ꯀꯥꯔꯗꯇꯣ ꯂꯩꯔꯒꯗꯤ ꯀꯦꯁꯂꯦꯁ, ꯍꯧꯖꯤꯛ ꯑꯌꯥꯝꯕ ꯍꯣꯁꯄꯤꯇꯥꯜꯗ, ꯑꯦꯝꯄꯦꯅꯦꯜ ꯑꯣꯏꯕ ꯍꯣꯁꯄꯤꯇꯥꯜꯗ ꯀꯦꯁꯂꯦꯁ ꯍꯥꯏꯗꯤ ꯄꯩꯁꯥ ꯄꯤꯕ ꯃꯊꯧ ꯇꯥꯗꯦ꯫ ꯑꯗꯣ ꯃꯣꯏꯅ ꯂꯣꯏꯅ ꯂꯥꯌꯦꯡꯕ ꯑꯩꯈꯣꯏꯒꯤ ꯀꯥꯔꯗꯇꯨꯗꯅꯤ ꯑꯩꯈꯣꯏꯅ ꯑꯞꯗꯦꯠ ꯇꯧꯔꯒ ꯊꯝꯗꯣꯏꯁꯦ꯫ ꯑꯗꯣ ꯑꯁꯤꯒꯤ ꯃꯇꯥꯡꯗꯁꯨ ꯃꯌꯥꯝ ꯈꯟꯕꯤꯔꯒ, ꯍꯥꯏꯗꯤ ꯃꯦꯝꯕꯔꯁꯤꯞ ꯂꯧꯗ꯭ꯔꯤꯕꯁꯤꯡꯅ ꯍꯧꯖꯤꯛ ꯂꯧꯕꯤꯒꯗꯕꯅꯤ꯫ ꯑꯗꯨꯒ ECHSꯀꯤ ꯃꯦꯝꯕꯔꯁ, ꯑꯩꯈꯣꯏꯒꯤ ꯀꯥꯔꯗ ꯂꯩꯕ ꯃꯤꯁꯤꯡꯅ ꯏꯃꯥꯔꯖꯦꯟꯁꯤꯗ, ꯏꯃꯥꯔꯖꯦꯟꯁꯤ ꯍꯥꯏꯗꯤ ꯏꯃꯥꯔꯖꯦꯟꯁꯤ ꯁꯤꯆꯨꯋꯦꯁꯟꯁꯦ ꯑꯩꯈꯣꯏꯅ ꯆꯨꯝꯅ ꯑꯩꯈꯣꯏꯒꯤ ꯑꯔꯨꯝ ꯍꯧꯕꯁꯦ ꯏꯃꯥꯔꯖꯦꯟꯁꯤ ꯁꯤꯆꯨꯋꯦꯁꯟ ꯍꯥꯏꯕ ꯌꯥꯔꯣꯏ꯫ ꯑꯩꯈꯣꯏꯒꯤ ꯍꯥꯔꯠ ꯑꯦꯇꯦꯛ ꯑꯣꯏꯕ ꯈꯪꯗꯦ, ꯄꯦꯔꯥꯂꯥꯏꯁꯤꯁ ꯑꯦꯇꯦꯛ ꯑꯣꯏꯕ ꯈꯪꯗꯦ, ꯑꯦꯛꯁꯤꯗꯦꯟꯠꯀꯤ ꯀꯦꯁ ꯈꯪꯗꯦ, ꯑꯁꯤꯒꯨꯝꯕꯁꯦ ꯏꯃꯥꯔꯖꯦꯟꯁꯤ꯫ ꯁꯨꯝꯇꯕꯨ ꯕꯥꯏꯛ ꯊꯧꯅ ꯆꯠꯂꯦ ꯂꯝꯕꯤꯗ, ꯑꯦꯛꯁꯤꯗꯦꯟꯠ ꯑꯣꯏꯔꯦ, ꯏꯃꯥꯔꯖꯦꯟꯁꯤꯅꯤ꯫ ꯍꯥꯏꯗꯤ ꯑꯗꯨꯝ ꯆꯨꯝꯅ ꯊꯕꯛ ꯁꯨꯔꯝꯕꯗꯒꯤ ꯍꯥꯔꯠ ꯑꯦꯇꯦꯛ ꯑꯣꯏꯔꯦ, ꯑꯗꯨ ꯄꯨꯝꯅꯃꯛꯇ ꯂꯣꯏꯅ ꯏꯃꯥꯔꯖꯦꯟꯁꯤ ꯀꯦꯁ ꯅꯠꯇꯦ꯫ ꯑꯗꯣ ECHSꯀꯤ ꯀꯥꯔꯗ ꯂꯩꯕ ꯑꯦꯛꯁ ꯁꯥꯔꯚꯤꯁꯃꯦꯟ ꯈꯪꯗꯦ, ꯋꯤꯗꯣ ꯈꯪꯗꯦ, ꯏꯃꯥꯔꯖꯦꯟꯁꯤ ꯀꯦꯁꯇ ꯑꯦꯅꯤ ꯍꯣꯁꯄꯤꯇꯥꯜ, ꯁꯤꯜꯆꯔꯗ ꯂꯩꯕ ꯃꯅꯥꯛ ꯅꯛꯄ ꯑꯩꯈꯣꯏꯒꯤ ꯁꯤꯒ ꯁꯣꯅꯥꯏ ꯈꯪꯗꯦ, ꯂꯩꯁꯥ ꯃꯐꯝꯗ ꯂꯩꯕ ꯍꯣꯁꯄꯤꯇꯥꯜ ꯑꯃꯗ ꯂꯥꯌꯦꯡꯕꯒꯤꯗꯃꯛꯇ ꯆꯠꯄ ꯌꯥꯏ ꯗꯥꯏꯔꯦꯛ꯫ ꯑꯗꯨꯒ ꯀꯔꯤꯝꯇ ꯑꯗꯨꯒ ꯆꯤꯡꯅꯕꯒꯤ ꯃꯊꯧ ꯇꯥꯗꯦ꯫ ꯇꯧꯕꯇꯕꯨ ꯄꯨꯡ 48 ꯑꯋꯥꯔꯁꯀꯤ ꯃꯅꯨꯡꯗ, ꯄꯨꯡ 48ꯒꯤ ꯃꯅꯨꯡꯗ ECHSꯀꯤ OIC ꯅꯠꯇ꯭ꯔꯒ ꯃꯣꯏꯒꯤ ꯑꯣꯐꯤꯁꯇ ꯀꯥꯔꯗ ꯅꯝꯕꯔꯗꯨꯒ ꯀꯣꯟꯅꯅ, PPOꯗꯨꯒ ꯀꯣꯟꯅꯅ ꯑꯩ ꯁꯨꯃꯥꯏꯅ ꯇꯧꯅ ꯑꯩꯈꯣꯏꯒꯤ ꯂꯩꯁꯥ ꯃꯔꯤ ꯃꯇꯥ ꯑꯃꯅ ꯐꯣꯟꯗꯅꯤ ꯑꯩ ꯍꯥꯏꯁꯦ, ꯐꯣꯟꯗ ꯇꯧꯒꯗꯕꯅꯤ꯫ ꯐꯣꯟ ꯅꯝꯕꯔ ꯂꯩꯇ꯭ꯔꯒ ꯁꯩꯅꯤꯛ ꯕꯣꯔꯗꯇꯒꯤ ꯅꯝꯕꯔꯗꯨ ꯂꯧꯕ ꯌꯥꯏ꯫ ꯑꯗꯨꯒꯤ ꯃꯔꯝꯗ, ꯑꯦꯗꯃꯤꯁꯟ ꯑꯗꯨꯒꯤ ꯃꯔꯝꯗ ꯃꯣꯏꯗ ꯏꯟꯐꯣꯔꯝ ꯇꯧꯒꯗꯕꯅꯤ꯫ ꯀꯩꯅꯣ ꯍꯥꯏꯕꯗ ꯃꯣꯏ ꯄꯨꯡ 48ꯒꯤ ꯃꯅꯨꯡꯗ ꯏꯃꯥꯔꯖꯦꯟꯁꯤ ꯑꯦꯗꯃꯤꯁꯟꯗꯣ ꯍꯥꯏꯗꯤ ꯀꯩꯅꯣ ꯇꯧꯔꯒ, ꯔꯦꯖꯤꯁꯇꯔ ꯇꯧꯔꯒ ꯗꯦꯜꯂꯤꯗ ꯊꯥꯕ ꯃꯊꯧ ꯇꯥꯏ꯫ ꯑꯗꯨꯒꯤ ꯃꯇꯨꯡꯗ ꯃꯣꯏꯅ ꯂꯥꯌꯦꯡꯉꯤꯕ ꯍꯣꯁꯄꯤꯇꯥꯜꯗꯨꯒ ꯃꯣꯏꯅ ꯏꯃꯥꯔꯖꯦꯟꯁꯤ ꯀꯟꯗꯤꯁꯟꯗꯣ ꯐꯠꯇ꯭ꯔꯤꯐꯥꯎ ꯑꯗꯨꯝ ꯂꯥꯌꯦꯡꯕ ꯀꯟꯇꯤꯅ꯭ꯌꯨ ꯇꯧꯕ ꯌꯥꯏ꯫ ꯑꯗꯨꯒꯤ ꯃꯇꯨꯡꯗ ECHSꯀꯤ OICꯅ ꯑꯗꯨꯝ ꯍꯥꯏꯔꯛꯀꯅꯤ, ꯅꯣꯏꯒꯤ ꯀꯟꯗꯤꯁꯟꯗꯣ ꯀꯔꯤꯒꯨꯝꯕ ꯐꯕ ꯇꯥꯔꯒꯗꯤ, ꯑꯁꯤ ꯀꯟꯗꯤꯁꯟꯗ ꯂꯥꯛꯑꯒꯗꯤ ꯑꯁꯤꯒꯨꯝꯕ ꯍꯣꯁꯄꯤꯇꯥꯜꯗ ꯁꯤꯐ ꯇꯧ ꯍꯥꯏꯅ, ꯑꯦꯝꯄꯦꯅꯦꯜ ꯍꯣꯁꯄꯤꯇꯥꯜꯗꯨꯗ꯫ ꯑꯗꯣ ꯍꯧꯖꯤꯛ ꯑꯩꯈꯣꯏ ꯀꯁꯥꯔ ꯗꯤꯁꯇ꯭ꯔꯤꯛꯇ ꯂꯩꯔꯤꯁꯦ ꯑꯦꯝꯄꯦꯅꯦꯜ ꯍꯣꯁꯄꯤꯇꯥꯜꯒꯤ ꯃꯤꯡꯗ ꯁꯨꯞꯅꯒꯤ ꯁꯤꯜꯆꯔ ꯃꯦꯗꯤꯀꯦꯜ ꯀꯣꯂꯦꯖꯀ ꯀꯁꯥꯔ ꯀꯦꯟꯁꯔ ꯍꯣꯁꯄꯤꯇꯥꯜꯒ ꯑꯅꯤꯁꯤꯗꯅꯤ꯫ ꯍꯧꯖꯤꯛ ꯍꯣꯁꯄꯤꯇꯥꯜ, ꯄ꯭ꯔꯥꯏꯚꯦꯠ ꯍꯣꯁꯄꯤꯇꯥꯜ ꯑꯍꯨꯝ ꯑꯃ ꯑꯦꯝꯄꯦꯅꯦꯜ ꯂꯤꯁꯇ ꯍꯥꯞꯅꯕ ꯍꯥꯏꯅ ꯃꯣꯏ ꯀꯟꯅ ꯒꯨꯋꯥꯍꯥꯇꯤ ꯔꯤꯖꯅꯦꯜ ꯁꯦꯟꯇꯔꯅ ꯍꯣꯠꯅꯔꯤ꯫ ꯑꯗꯣ ꯍꯧꯖꯤꯛ ꯃꯣꯏ ꯑꯗꯨ ꯂꯤꯁꯇꯣ ꯐꯥꯏꯅꯦꯜ ꯑꯣꯏꯗ꯭ꯔꯤꯕꯅꯤꯅ ꯍꯧꯖꯤꯛ ꯃꯗꯣ ꯍꯥꯏꯗꯨꯅꯁꯨ ꯀꯥꯟꯅꯅꯤꯡꯉꯥꯏ ꯂꯩꯇꯦ꯫ ꯀꯔꯤꯒꯨꯝꯕ ꯑꯍꯨꯝꯗꯣ ꯑꯣꯏꯔꯒꯗꯤ ꯑꯗꯨꯗꯤ ꯑꯩꯈꯣꯏ ꯗꯦꯁꯥ ꯍꯣꯁꯄꯤꯇꯥꯜꯗ ꯑꯗꯒꯤ ꯔꯤꯐꯔꯦꯜ ꯂꯧꯔꯒ ꯁꯤꯜꯆꯔ ꯃꯦꯗꯤꯀꯦꯜ ꯀꯣꯂꯦꯖꯇ ꯆꯪꯕꯒꯤ ꯃꯍꯨꯠꯇ ꯗꯦꯁꯥ ꯂꯥꯌꯦꯡꯕ ꯄꯨꯝꯅꯃꯛ ꯂꯣꯏꯅ ꯀꯩꯅꯣꯗ ꯑꯦꯝꯄꯦꯅꯦꯜ ꯍꯣꯁꯄꯤꯇꯥꯜꯗꯨꯒ ꯂꯥꯌꯦꯡꯕ ꯌꯥꯏ꯫ ꯀꯥꯔꯗ ꯂꯩꯕ ꯀꯥꯡꯕꯨꯒꯤ, ꯀꯥꯔꯗ ꯂꯩꯕ ꯑꯦꯛꯁ ꯁꯔꯚꯤꯁꯃꯦꯟ ꯈꯪꯗꯦ, ꯋꯤꯗꯣꯁꯤꯡꯒꯤ ꯑꯩꯈꯣꯏꯒꯤ ꯏꯟꯚꯦꯁꯇꯤꯒꯦꯁꯟ ꯑꯆꯧꯕ, CT scan ꯈꯪꯗꯦ, ꯗꯦꯁꯥ ꯄꯩꯁꯥ ꯌꯥꯝꯅ ꯆꯪꯕ ꯏꯟꯚꯦꯁꯇꯤꯒꯦꯁꯟ ꯄꯨꯝꯅꯃꯛ ꯃꯦꯗꯤꯀꯦꯜ ꯀꯣꯂꯦꯖꯇ ꯂꯣꯏꯅ ꯇꯧꯕ ꯌꯥꯏ꯫ ꯑꯩꯈꯣꯏꯒꯤ ꯀꯥꯎꯟꯇꯔ ꯅꯝꯕꯔ 2, ꯑꯩꯈꯣꯏꯒꯤ ꯍꯦꯛ ꯆꯪꯈꯤꯕꯒꯤ ꯔꯤꯁꯦꯞꯁꯟꯗꯣ ꯊꯥꯗꯣꯛꯑꯝꯃꯒ ꯌꯦꯠꯂꯣꯝꯗ ꯑꯃꯨꯛ ꯆꯪꯕ ꯃꯇꯝꯗ ꯑꯗꯨꯒꯨꯝꯕ ꯀꯥꯎꯟꯇꯔ ꯈꯔ ꯂꯩꯕꯅꯦ꯫ ꯑꯗꯨꯒꯤꯗꯨꯒ ꯀꯥꯎꯟꯇꯔ ꯅꯝꯕꯔ 2 ꯑꯗꯨ ECHSꯀꯤꯅꯦ꯫ ꯑꯗꯨꯒ ꯆꯥꯎꯅ ꯏꯅ ꯂꯩꯕꯅꯦ, Ex Serviceman Contributory Health Scheme ꯍꯥꯏꯅ꯫ ꯑꯗꯨꯒ ꯑꯩꯈꯣꯏ ꯃꯩꯇꯩ ꯃꯆꯥ ꯑꯃ ꯐꯝꯕꯅꯤ ꯕꯦꯔꯥꯈꯥꯜꯒꯤ, ꯑꯗꯣ ꯃꯉꯣꯟꯗ ꯄꯤꯁꯜꯂꯒ ꯗꯥꯏꯔꯦꯛ ꯑꯥꯗꯒꯤ ꯔꯤꯐꯔꯦꯜ ꯑꯃ ꯂꯧꯕ ꯃꯊꯧ ꯇꯥꯅꯤ, ꯄꯔꯆꯤ ꯑꯃ, ꯁ꯭ꯂꯤꯞ ꯑꯃ꯫ ꯑꯗꯨ ꯃꯉꯣꯟꯗ ꯄꯤꯁꯜꯂꯒ ꯃꯣꯏꯒꯤ ꯏꯟꯚꯦꯁꯇꯤꯒꯦꯁꯟ ꯄꯨꯝꯅꯃꯛ 3000 ꯈꯪꯗꯦ, 4 ꯈꯪꯗꯦ, 5 ꯈꯪꯗꯦ, 6 ꯈꯪꯗꯦ, ꯂꯣꯏꯅꯃꯛ ꯐ꯭ꯔꯤ ꯑꯣꯐ ꯀꯣꯁ, ꯄꯩꯁꯥ ꯑꯃꯐꯥꯎ ꯆꯪꯗꯅ ꯂꯣꯏꯅ ꯑꯗꯨꯒ ꯏꯟꯚꯦꯁꯇꯤꯒꯦꯁꯟ ꯇꯧꯕ ꯌꯥꯏ꯫ Good morning, everyone presented over here. Today, Kh. Anita Singha, daughter of Kh. Niren Singha, is standing before you as I'm honored with a present given by the association. I would like to thank everyone, my parents, friends, and the association, and everyone for this present. Thank you so much. Thank you so much. Well done. ꯃꯊꯪ ꯑꯁꯤ M. Neha Singha, M. Neha Singha, daughter of late M. Sarat Kumar Singha, ꯕꯨꯁꯨ ꯑꯩꯅ ꯁ꯭ꯇꯦꯖꯁꯤꯗ ꯀꯧꯊꯣꯛꯆꯔꯤ꯫ ꯃꯍꯥꯛ ꯕꯣꯔꯗ ꯑꯣꯐ ꯁꯦꯀꯦꯟꯗꯔꯤ ꯑꯦꯖꯨꯀꯦꯁꯟ ꯑꯁꯥꯝꯗ ꯀ꯭ꯂꯥꯁ 10ꯇ ꯗꯦꯜꯇꯥ ꯒ꯭ꯔꯦꯗꯇ ꯄꯥꯁ ꯇꯧꯔꯛꯄꯅꯤ, ꯗꯤꯁꯇꯤꯡꯁꯟꯗ꯫ ꯃꯥ ꯍꯣꯁꯇꯦꯜꯗ ꯂꯩꯕ ꯃꯔꯝꯅ ꯃꯃꯥꯗ ꯑꯩꯈꯣꯏ ꯃꯥꯒꯤ ꯈꯨꯗꯣꯜ ꯑꯁꯤ ꯇꯝꯖꯔꯒꯦ ꯍꯥꯏꯅ ꯑꯩꯅ ꯑꯩꯈꯣꯏꯒꯤ इस बार परीक्षा पे चर्चा का होगा नया अंदाज। नमस्ते। नमस्ते जी। मकर संक्रांति में क्या खाते हैं? तिलगुड़। तो एक ही लेना, ऐसा नियम नहीं है। ꯂꯥꯛꯂꯤꯕ ꯐꯦꯕ꯭ꯔꯨꯋꯥꯔꯤꯒꯤ ꯇꯥꯡ 10, ꯅꯤꯡꯊꯧꯀꯥꯕ ꯅꯨꯃꯤꯠꯀꯤ ꯑꯌꯨꯛꯀꯤ ꯄꯨꯡ 11 ꯇꯥꯕ ꯃꯇꯝꯗ ꯄꯥꯡꯊꯣꯛꯀꯗꯧꯔꯤꯕ ꯄꯔꯤꯈꯥ ꯄꯦ ꯆꯔꯆꯥ ꯃꯤꯠꯌꯦꯡ ꯇꯥꯅꯅꯕ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯍꯥꯛꯀꯤ ꯑꯦꯛꯁꯇ ꯊꯥꯒꯠꯄ ꯄꯣꯁ ꯑꯃꯗ ꯐꯣꯡꯗꯣꯔꯛꯂꯤ꯫ ꯑꯦꯛꯖꯥꯝ ꯋꯥꯔꯤꯌꯔ ꯈꯨꯗꯤꯡꯃꯛ ꯂꯣꯏꯅꯅ ꯃꯈꯣꯏꯒꯤ ꯃꯃꯥ ꯃꯄꯥ ꯑꯃꯁꯨꯡ ꯑꯣꯖꯥꯁꯤꯡꯅ ꯄꯔꯤꯈꯥ ꯄꯦ ꯆꯔꯆꯥ 2025 ꯑꯁꯤꯗ ꯃꯤꯠꯌꯦꯡ ꯇꯥꯕꯤꯅꯕ, ꯄꯔꯤꯈꯥꯗ ꯄꯨꯛꯅꯤꯡ ꯅꯨꯡꯅꯥꯡꯕ ꯌꯥꯎꯗꯅ ꯊꯥꯅꯅꯕ ꯇꯣꯉꯥꯟ ꯇꯣꯉꯥꯟꯕ ꯍꯤꯔꯝꯁꯤꯡ ꯌꯥꯎꯔꯤꯕ ꯅꯨꯡꯉꯥꯏꯔꯕ ꯇꯥꯡꯀꯛ ꯅꯤꯄꯥꯟ ꯌꯥꯎꯕ ꯊꯧꯔꯝꯅꯤ ꯍꯥꯏꯔꯤ꯫ ꯄꯟꯕ ꯌꯥꯏ, ꯃꯍꯩꯔꯣꯏꯁꯤꯡꯅ ꯑꯀꯤ ꯑꯈꯪ ꯅꯨꯡꯅꯥꯡꯕ ꯌꯥꯎꯗꯅ ꯄꯔꯤꯈꯥ ꯊꯥꯕ ꯉꯝꯅꯅꯕꯒꯤꯗꯃꯛ ꯄꯨꯛꯅꯤꯡ ꯊꯧꯒꯠꯄ ꯑꯣꯏꯅ ꯄꯔꯤꯈꯥ ꯄꯦ ꯆꯔꯆꯥ ꯍꯥꯏꯔꯤꯕ ꯊꯧꯔꯝ ꯑꯁꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯧꯗꯣꯛꯈꯤꯕꯅꯤ꯫ इस बार परीक्षा पे चर्चा का होगा नया अंदाज। नमस्ते। नमस्ते जी। मकर संक्रांति में क्या खाते हैं? तिलगुड़। तो एक ही लेना, ऐसा नियम नहीं है। इस आठवें एडिशन में प्रधानमंत्री जी के इस सफल अभियान में जुड़ेंगे और भी नए चेहरे, जो आठ अलग अलग एपिसोड में बच्चों को एग्जाम की तैयारी का नया रास्ता सिखाएंगे। Everybody can sparkle and do things that others cannot imagine. Crest word को रिवर्स कर दोगे तो क्या होगा? डेजर्ट्स। दुनिया का सबसे जो अच्छा कैमरा है, वो ये है। आपको वो कन्विक्शन होना कि I am capable of doing this. और उनकी टेंशन को छूमंतर कर देंगे और बच्चे एग्जाम वरियर से एग्जाम वॉरियर बन जाएंगे। पढ़ाई के साथ साथ बच्चे तैयारी के समय स्ट्रेस फ्री रहना, टेक्नोलॉजी का सही इस्तेमाल, खेल, creative energy, nutrition, mental health और जीवन के जरूरी सबक भी सीख पाएंगे। प्रधानमंत्री मोदी जी का हर शब्द, हर सुझाव आपको नई ऊर्जा और आत्मविश्वास से भर देगा। पढ़ेगा इंडिया। तो दोस्तों, तैयार हो जाइए पढ़ाई की टेंशन को बाय बाय बोलने के लिए, क्योंकि 10 फरवरी सुबह 11 बजे होने वाली है पीएम के साथ परीक्षा पे चर्चा। Council of Higher Secondary Education Manipur, ꯀꯣꯁꯦꯝꯅ ꯂꯧꯕ ꯀ꯭ꯂꯥꯁ 11 ꯑꯃꯗꯤ 12ꯀꯤ ꯕꯣꯔꯣꯕꯦꯀ꯭ꯔꯥ ꯍꯥꯌꯔ ꯁꯦꯀꯦꯟꯗꯔꯤ ꯁ꯭ꯀꯨꯜꯒꯤ ꯑꯦꯛꯖꯥꯝ ꯁꯦꯟꯇꯔ ꯀꯛꯈꯤꯕꯒꯤ ꯃꯇꯥꯡꯗ ꯑꯦꯛꯖꯥꯝ ꯁꯦꯟꯇꯔ ꯄꯤꯕꯤꯅꯕ ꯖꯤꯔꯤꯕꯥꯝꯒꯤ ꯗꯦꯄꯨꯇꯤ ꯀꯃꯤꯁꯅꯔꯗ ꯕꯣꯔꯣꯕꯦꯀ꯭ꯔꯥ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯁꯤꯡꯅ ꯃꯦꯃꯣꯔꯦꯟꯗꯝ ꯑꯃ ꯄꯤꯁꯤꯟꯈ꯭ꯔꯦ꯫ ꯉꯔꯥꯡ ꯑꯌꯨꯛ ꯁ꯭ꯀꯨꯜ ꯑꯁꯤꯒꯤ ꯃꯍꯩꯔꯣꯏꯁꯤꯡ ꯑꯃꯗꯤ ꯒꯥꯔꯖꯤꯌꯟꯁꯤꯡ ꯌꯥꯎꯅ ꯃꯤꯐꯝ ꯑꯃ ꯄꯥꯡꯊꯣꯛꯂꯕ ꯃꯇꯨꯡꯗ ꯑꯦꯛꯖꯥꯝ ꯁꯦꯟꯇꯔ ꯍꯣꯡꯕ ꯌꯥꯔꯣꯏ ꯍꯥꯏꯕ ꯄ꯭ꯂꯦꯀꯥꯔꯗ ꯄꯥꯏꯔꯗꯨꯅ ꯁ꯭ꯀꯨꯜꯗꯒꯤ ꯍꯧꯔꯒ ꯒ꯭ꯋꯥꯈꯥꯜ ꯀꯥꯔꯣꯡ ꯐꯥꯎꯕ ꯃꯤꯌꯥꯝꯒꯤ ꯈꯣꯡꯆꯠ ꯑꯃ ꯆꯠꯂꯕ ꯃꯇꯨꯡ ꯗꯤꯁꯤꯗ ꯃꯦꯃꯣꯔꯦꯟꯗꯝ ꯈꯨꯠꯁꯤꯟꯅꯈꯤ꯫ ꯃꯁꯤꯒꯤ ꯃꯇꯥꯡꯗ ꯄꯟꯅꯥ ꯆꯟꯗ ꯀꯧꯕ ꯀ꯭ꯂꯥꯁ 12 ꯇꯝꯂꯤꯕ ꯃꯍꯩꯔꯣꯏ ꯑꯃꯅ ꯐꯣꯡꯗꯣꯛꯈꯤꯕꯗ, ꯑꯩꯈꯣꯏꯒꯤ ꯑꯦꯛꯖꯥꯝ ꯁꯦꯟꯇꯔ ꯕꯣꯔꯣꯕꯦꯀ꯭ꯔꯥ ꯍꯥꯌꯔ ꯁꯦꯀꯦꯟꯗꯔꯤ ꯁ꯭ꯀꯨꯜ ꯑꯁꯤꯗ ꯊꯝꯕꯤꯌꯨ, ꯀꯔꯤꯒꯨꯝꯕ ꯊꯝꯕꯤꯗ꯭ꯔꯕꯗꯤ ꯑꯦꯛꯖꯥꯝ ꯊꯥꯕ ꯉꯝꯂꯣꯏ ꯍꯥꯏꯅ ꯐꯣꯡꯗꯣꯛꯈꯤ꯫ ꯄꯤꯁꯤꯟꯈꯤꯕ ꯃꯦꯃꯣꯔꯦꯟꯗꯝ ꯑꯗꯨꯗ ꯃꯔꯨꯑꯣꯏꯅ ꯕꯔꯥꯛ ꯁꯔꯀꯜ ꯍꯥꯏꯔꯒꯁꯨ ꯈꯪꯅꯕ ꯖꯒ꯭ꯔꯥꯗꯣꯔ ꯁꯕ ꯗꯤꯕꯤꯖꯟ ꯑꯁꯤꯒꯤ ꯑꯦꯛꯖꯥꯝ ꯁꯦꯟꯇꯔ ꯑꯣꯏꯅ ꯍꯥꯟꯅꯁꯨ ꯕꯣꯔꯣꯕꯦꯀ꯭ꯔꯥ ꯍꯥꯌꯔ ꯁꯦꯀꯦꯟꯗꯔꯤ ꯁ꯭ꯀꯨꯜꯗ ꯑꯗꯨꯃꯛ ꯊꯝꯂꯝꯕ ꯑꯗꯨ ꯖꯤꯔꯤꯕꯥꯝ ꯍꯥꯌꯔ ꯁꯦꯀꯦꯟꯗꯔꯤ ꯁ꯭ꯀꯨꯜꯗ ꯍꯣꯡꯈꯤꯕ ꯑꯗꯨ ꯌꯥꯅꯤꯡꯗꯦ, ꯖꯦꯇꯤ ꯔꯣꯗ ꯑꯁꯤ ꯆꯠꯊꯣꯛ ꯆꯠꯁꯤꯟ ꯇꯧꯕꯗ ꯈꯨꯗꯣꯡ ꯀꯌꯥ ꯆꯥꯗꯦ ꯍꯥꯏꯕꯅꯆꯤꯡꯕ ꯋꯥꯐꯝ ꯀꯌꯥ ꯃꯦꯃꯣꯔꯦꯟꯗꯝ ꯑꯗꯨꯗ ꯄꯟꯈꯤ꯫ पन्ना चंदोई, बड़ाबेकरा हायर सेकेंडरी स्कूल का स्टूडेंट है मैं और बड़ाबेकरा हायर सेकेंडरी क्लास 12 का एग्जाम सेंटर कैंसिल किया था, वो हमको फिर वापस देने होगा। वापस नहीं देगा तो हम लोग एग्जाम से नहीं बैठेगा। हमारा दाबी देना होगा। हमारा दाबी देना होगा। हमारा दाबी देना होगा। ꯃꯅꯤꯄꯨꯔꯤ ꯀꯥꯡ ꯐꯦꯗꯔꯦꯁꯟ ꯕꯪꯒ꯭ꯂꯥꯗꯦꯁꯅ ꯁꯤꯟꯗꯨꯅ ꯅꯤꯡꯊꯝ ꯀꯥꯡ ꯇꯣꯔꯅꯥꯃꯦꯟꯠ 2025 ꯃꯧꯂꯨꯕꯤ ꯕꯖꯥꯔ, ꯀꯃꯜꯒꯟꯖꯀꯤ ꯑꯗꯝꯄꯨꯔ ꯕꯖꯥꯔꯗ ꯂꯩꯕ ꯅꯌꯥꯄꯇꯟ ꯀꯥꯡꯁꯪꯗ ꯀꯥꯡꯈꯨꯠ ꯇꯔꯨꯛꯅ ꯁꯔꯨꯛ ꯌꯥꯗꯨꯅ ꯉꯔꯥꯡꯗꯒꯤ ꯁꯥꯟꯅꯕ ꯍꯧꯈ꯭ꯔꯦ꯫ ꯀꯥꯡ ꯇꯣꯔꯅꯥꯃꯦꯟꯠ ꯑꯁꯤ ꯃꯅꯤꯄꯨꯔꯤ ꯀꯥꯡ ꯐꯦꯗꯔꯦꯁꯟ ꯕꯪꯒ꯭ꯂꯥꯗꯦꯁꯀꯤ ꯑꯦꯗꯚꯥꯏꯖꯔ ꯔꯥꯖꯃꯣꯍꯟ ꯁꯤꯡꯅ ꯍꯧꯗꯣꯛꯈꯤ꯫ ꯍꯧꯗꯣꯛꯄꯒꯤ ꯊꯧꯔꯝꯗ ꯃꯅꯤꯄꯨꯔꯤ ꯀꯥꯡ ꯐꯦꯗꯔꯦꯁꯟ ꯕꯪꯒ꯭ꯂꯥꯗꯦꯁꯀꯤ ꯑꯦꯛꯁ ꯄ꯭ꯔꯦꯁꯤꯗꯦꯟꯠ ꯀꯦ ꯃꯨꯅꯤꯟꯗ꯭ꯔ, ꯑꯦꯛꯁ ꯖꯦꯅꯔꯦꯜ ꯁꯦꯀ꯭ꯔꯦꯇꯔꯤ ꯍꯤꯔꯟꯃꯣꯏ ꯁꯤꯡ ꯑꯃꯗꯤ ꯄ꯭ꯔꯦꯁꯤꯗꯦꯟꯠ ꯏꯕꯨꯡꯍꯜ ꯁꯤꯡ ꯁ꯭ꯌꯥꯃꯣꯜꯅ ꯃꯊꯪꯁꯤꯠꯅ chief guest, guest of honour ꯑꯃꯗꯤ ꯄ꯭ꯔꯦꯁꯤꯗꯦꯟꯠ ꯑꯣꯏꯅ ꯗꯥꯏꯁꯇ ꯐꯝꯈꯤ꯫ ꯇꯤꯝ ꯇꯔꯨꯛꯅ ꯁꯔꯨꯛ ꯌꯥꯔꯤꯕ ꯇꯣꯔꯅꯥꯃꯦꯟꯠ ꯑꯁꯤꯒꯤ ꯑꯍꯥꯟꯕ ꯃꯦꯆꯇ ꯀꯨꯅꯥꯒꯥꯎ ꯎꯖꯥꯎ ꯂꯥꯏꯔꯦꯝꯕꯤ ꯀꯥꯡꯈꯨꯠꯅ ꯍꯥꯃꯨꯝꯈꯨꯜ ꯃꯍꯥꯗꯦꯕ ꯀꯥꯡꯈꯨꯠꯄꯨ ꯄꯥꯟꯖꯜ 7-5ꯗ ꯃꯥꯏꯊꯤꯕ ꯄꯤꯈꯤ꯫ ꯑꯅꯤꯁꯨꯕ ꯃꯦꯆꯇ ꯀꯨꯅꯥꯒꯥꯎ ꯎꯖꯥꯎ ꯂꯥꯏꯔꯦꯝꯕꯤ ꯀꯥꯡꯈꯨꯠꯅ ꯚꯥꯅꯨꯕꯤꯜ ꯚꯥꯅꯨꯃꯇꯤ ꯀꯥꯡꯈꯨꯠꯄꯨ ꯄꯥꯟꯖꯜ 6-3ꯗ ꯃꯥꯏꯊꯤꯕ ꯄꯤꯈꯤ꯫ ꯑꯗꯨꯒ ꯑꯍꯨꯝꯁꯨꯕ ꯃꯦꯆꯇ ꯍꯥꯃꯨꯝꯈꯨꯜ ꯃꯍꯥꯗꯦꯕ ꯀꯥꯡꯈꯨꯠꯅ ꯚꯥꯅꯨꯕꯤꯜ ꯚꯥꯅꯨꯃꯇꯤ ꯀꯥꯡꯈꯨꯠꯄꯨ ꯄꯥꯟꯖꯜ 9-3ꯗ ꯃꯥꯏꯊꯤꯕ ꯄꯤꯈꯤ꯫ ꯃꯦꯆꯁꯤꯡ ꯑꯁꯤ ꯑꯁꯣꯛ ꯃꯩꯇꯩ ꯑꯃꯗꯤ ꯅꯥꯔꯦꯡꯕꯝ ꯁꯣꯃꯣꯔꯖꯤꯠꯅ ꯖꯖ ꯑꯃꯗꯤ ꯁ꯭ꯀꯣꯔꯔ ꯑꯣꯏꯕꯤꯈꯤ꯫ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯍꯧꯈꯤꯕ ꯖꯅꯋꯥꯔꯤꯒꯤ ꯇꯥꯡ 20ꯗꯒꯤ ꯇꯤꯝ ꯇꯔꯦꯠꯅ ꯁꯔꯨꯛ ꯌꯥꯗꯨꯅ ꯁꯥꯟꯅꯔꯤꯕ ꯑꯍꯥꯟꯕ ꯑꯦꯂꯥꯡꯕꯝ ꯇꯣꯝꯕ ꯁꯤꯡ Memorial Junior Boys Under 17 Football Tournament 2024-25ꯀꯤ ꯉꯔꯥꯡ ꯁꯥꯟꯅꯈꯤꯕ ꯐꯥꯏꯅꯦꯜ ꯃꯦꯆꯇ ꯂꯩꯁꯦꯝ ꯀ꯭ꯂꯕꯅ ꯁꯣꯅꯥꯄꯨꯔ GPSAꯕꯨ ꯒꯣꯜ 2-1ꯗ ꯃꯥꯏꯊꯤꯕ ꯄꯤꯗꯨꯅ ꯂꯩꯁꯦꯝ ꯀ꯭ꯂꯕꯅ ꯇꯣꯔꯅꯥꯃꯦꯟꯠ ꯑꯁꯤꯒꯤ ꯆꯦꯝꯄꯤꯌꯟ ꯑꯗꯨꯒ ꯁꯣꯅꯥꯄꯨꯔ GPSAꯅ ꯔꯅꯔꯁ ꯑꯞ ꯇꯥꯈ꯭ꯔꯦ꯫ ꯃꯦꯆ ꯑꯁꯤꯗ ꯁꯦꯟꯇꯔ ꯔꯦꯐꯔꯤꯗ ꯑꯖꯤꯖ ꯍꯥꯏꯗꯔ, ꯑꯦꯁꯤꯁꯇꯦꯟꯠ ꯔꯦꯐꯔꯤꯗ KH ꯅꯤꯜꯀꯃꯜ ꯑꯃꯗꯤ ꯏꯛꯕꯥꯜ, ꯑꯗꯨꯒ ꯖꯥꯕꯦꯗꯅ ꯐꯣꯔꯊ ꯑꯣꯐꯤꯁꯤꯌꯦꯜ ꯔꯦꯐꯔꯤꯒꯤ ꯊꯧꯗꯥꯡ ꯄꯨꯕꯤꯈꯤ꯫ ꯐꯥꯏꯅꯦꯜ ꯃꯦꯆ ꯑꯁꯤꯗ ꯖꯤꯔꯤꯕꯥꯝꯒꯤ ꯑꯦꯛꯁ ꯑꯙ꯭ꯌꯛꯁ KH Janaki Devi, all Jiribam sports ꯑꯦꯁꯣꯁꯤꯌꯦꯁꯟꯒꯤ president M ꯕ꯭ꯔꯖꯀꯥꯟꯇ, ꯖꯤꯔꯤꯕꯥꯝ Olympic ꯑꯦꯁꯣꯁꯤꯌꯦꯁꯟꯒꯤ president L Ranjit Kumar, tournament ꯑꯁꯤꯒꯤ ꯗꯣꯅꯔ E ꯇꯣꯝꯆꯧ ꯑꯃꯗꯤ E ꯇꯣꯌꯥꯏꯅ ꯃꯊꯪꯁꯤꯠꯅ ꯆꯤꯐ ꯒꯦꯁ꯭ꯠ, ꯄ꯭ꯔꯦꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯗꯥꯏꯁꯇ ꯐꯝꯈꯤ꯫ ꯂꯩꯁꯦꯝ ꯀ꯭ꯂꯕꯀꯤ ꯁꯥꯟꯅꯔꯣꯏ ꯄ꯭ꯔꯣꯅꯣꯕ ꯇꯥꯇꯤꯅ ꯇꯣꯔꯅꯥꯃꯦꯟꯠ ꯑꯁꯤꯒꯤ ꯕꯦꯁ꯭ꯠ ꯄ꯭ꯂꯦꯌꯔ ꯑꯣꯏꯈꯤ꯫ ꯐꯥꯏꯅꯦꯜ ꯃꯦꯆ ꯑꯁꯤꯒꯤ ꯆꯦꯝꯄꯤꯌꯟ, ꯔꯅꯔꯁ ꯑꯞ ꯑꯃꯗꯤ ꯕꯦꯁ꯭ꯠ ꯄ꯭ꯂꯦꯌꯔꯁꯤꯡꯗ ꯊꯧꯔꯝꯒꯤ ꯆꯤꯐ ꯒꯦꯁ꯭ꯠ, ꯄ꯭ꯔꯦꯁꯤꯗꯦꯟꯠ ꯑꯃꯗꯤ ꯒꯦꯁ꯭ꯠ ꯑꯣꯐ ꯑꯣꯅꯔꯅ ꯃꯅꯥ ꯃꯊꯨꯝ ꯈꯨꯠꯁꯤꯟꯅꯈꯤ꯫ ꯅꯤꯡꯁꯤꯡꯕ ꯌꯥꯏ, ꯇꯣꯔꯅꯥꯃꯦꯟꯠ ꯑꯁꯤ ꯖꯤꯔꯤꯕꯥꯝꯒꯤ ꯕꯥꯕꯨꯄꯥꯔꯥꯗ ꯂꯩꯕ ꯑꯦꯂꯥꯡꯕꯝ ꯇꯣꯌꯥꯏ ꯑꯃꯗꯤ ꯃꯍꯥꯛꯀꯤ ꯃꯆꯤꯟ ꯃꯅꯥꯎꯁꯤꯡꯅ ꯃꯈꯣꯏꯒꯤ ꯂꯩꯈꯤꯗ꯭ꯔꯕ ꯃꯄꯥꯕꯨꯡꯒꯤ ꯃꯤꯡꯗ ꯀꯠꯆꯕ ꯇꯣꯔꯅꯥꯃꯦꯟꯠꯅꯤ꯫ ꯎꯠꯇꯔꯥꯈꯟꯗꯅ ꯌꯨꯝꯕꯨ ꯑꯣꯏꯗꯨꯅ ꯗꯦꯔꯥꯗꯨꯟꯗ ꯆꯠꯊꯔꯤꯕ 38ꯁꯨꯕ ꯅꯦꯁꯅꯦꯜ ꯒꯦꯝꯁꯀꯤ ꯉꯔꯥꯡ 11ꯅꯤ ꯆꯟꯕ ꯅꯨꯃꯤꯠꯇ ꯁꯔꯚꯤꯁꯦꯁ ꯁ꯭ꯄꯣꯔꯠꯁ ꯀꯟꯇ꯭ꯔꯣꯜ ꯕꯣꯔꯗꯅ ꯁꯅꯥꯒꯤ 39, ꯂꯨꯄꯥꯒꯤ 14 ꯑꯗꯨꯒ ꯁꯦꯟꯖꯦꯡꯒꯤ ꯇꯀꯃꯥꯟ 13ꯒ ꯂꯣꯏꯅꯅ ꯄꯨꯟꯅ ꯃꯦꯗꯜ 66 ꯐꯪꯗꯨꯅ ꯃꯦꯗꯜ ꯇꯦꯂꯤꯒꯤ ꯈ꯭ꯋꯥꯏ ꯃꯀꯣꯛꯇ ꯂꯩꯔꯤ꯫ ꯀꯔꯅꯥꯇꯀꯅ ꯁꯅꯥꯒꯤ 30, ꯂꯨꯄꯥꯒꯤ 12 ꯑꯗꯨꯒ ꯁꯦꯟꯖꯦꯡꯒꯤ 16ꯀ ꯂꯣꯏꯅꯅ ꯄꯨꯟꯅ ꯃꯦꯗꯜ 58 ꯐꯪꯗꯨꯅ ꯑꯅꯤꯁꯨꯕꯗ, ꯑꯗꯨꯒ ꯃꯍꯥꯔꯥꯁꯇ꯭ꯔꯅ ꯁꯅꯥꯒꯤ 23, ꯂꯨꯄꯥꯒꯤ 39, ꯁꯦꯟꯖꯦꯡꯒꯤ 45ꯒ ꯂꯣꯏꯅꯅ ꯄꯨꯟꯅ ꯃꯦꯗꯜ 107 ꯐꯪꯗꯨꯅ ꯑꯍꯨꯝꯁꯨꯕ ꯔꯦꯡꯛꯇ ꯂꯩꯔꯤ꯫ ꯑꯗꯨꯒ ꯃꯅꯤꯄꯨꯔꯅ ꯁꯅꯥꯒꯤ 12, ꯂꯨꯄꯥꯒꯤ 11, ꯁꯦꯟꯖꯦꯡꯒꯤ ꯇꯀꯃꯥꯟ 13ꯒ ꯂꯣꯏꯅꯅ ꯄꯨꯟꯅ ꯃꯦꯗꯜ 36 ꯐꯪꯗꯨꯅ ꯇꯔꯦꯠꯁꯨꯕ ꯔꯦꯡꯛꯇ ꯂꯩꯈꯤ꯫ ꯉꯔꯥꯡ ꯃꯅꯤꯄꯨꯔꯒꯤ ꯂꯥꯏꯐ꯭ꯔꯥꯛꯄꯝ ꯔꯣꯖꯤꯅ ꯑꯥꯔꯆꯔꯤꯗ ꯁꯅꯥꯒꯤ ꯇꯀꯃꯥꯟ ꯂꯧꯈꯤ꯫ ꯑꯗꯨꯒ ꯑꯁꯥꯝꯒꯤ ꯑꯣꯏꯅ ꯁꯥꯟꯅꯕ ꯑꯁꯤꯗ ꯉꯔꯥꯡ ꯐꯥꯎꯕꯗ ꯁꯅꯥꯒꯤ ꯇꯀꯃꯥꯟ ꯑꯅꯤ, ꯂꯨꯄꯥꯒꯤ ꯇꯀꯃꯥꯟ 15 ꯑꯗꯨꯒ ꯁꯦꯟꯖꯦꯡꯒꯤ 11ꯒ ꯂꯣꯏꯅꯅ ꯄꯨꯟꯅ ꯃꯦꯗꯜ 28 ꯐꯪꯗꯨꯅ 23ꯁꯨꯕ ꯔꯦꯡꯛꯇ ꯂꯩꯈꯤ꯫ ꯕꯣꯛꯁꯤꯡꯗ ꯉꯔꯥꯡ ꯑꯁꯥꯝꯒꯤ ꯂꯚꯂꯤꯅꯥ ꯕꯣꯔꯒꯣꯍꯥꯏ ꯑꯃꯁꯨꯡ ꯑꯪꯀꯨꯁꯤꯇꯥ ꯕꯣꯔꯣ ꯁꯅꯥꯒꯤ ꯇꯀꯃꯥꯟ ꯂꯧꯈꯤ꯫ ꯑꯗꯨꯒ ꯕꯣꯛꯁꯔ ꯁꯤꯕꯥ ꯊꯥꯄꯥ ꯑꯃꯁꯨꯡ ꯑꯚꯤꯅꯕ ꯁꯩꯀꯤꯌꯥ ꯃꯈꯣꯏ ꯑꯅꯤꯅ ꯂꯨꯄꯥꯒꯤ ꯇꯀꯃꯥꯟ ꯂꯧꯈꯤ꯫ ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒꯤꯌꯥ ꯕꯤꯗ꯭ꯌꯥꯄꯤꯊ ꯌꯨꯅꯤꯚꯔꯁꯤꯇꯤ, ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟꯠ ꯑꯣꯏꯔꯤꯕ Medical Laboratory Technician, Operation Theatre Technician, Physiotherapist, Radiology Imaging Technician, Patient Care Managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ Nursing, Yoga Attendant, First Aid Training, Emergency Medical Staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ, ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ Eastern Sonai Ex Servicemen Welfare Association ꯀꯁꯥꯔꯒꯤ silver jubilee ꯊꯧꯔꯝ ꯄꯥꯡꯊꯣꯛꯈ꯭ꯔꯦ꯫ ꯐꯦꯕ꯭ꯔꯨꯋꯥꯔꯤꯒꯤ 10ꯗ ꯄꯥꯡꯊꯣꯛꯀꯗꯧꯔꯤꯕ ꯄꯔꯤꯈꯥ ꯄꯦ ꯆꯔꯆꯥ ꯃꯤꯠꯌꯦꯡ ꯇꯥꯅꯅꯕ ꯄ꯭ꯔꯙꯥꯟ ꯃꯟꯇ꯭ꯔꯤꯅ ꯃꯍꯥꯛꯀꯤ ꯑꯦꯛꯁꯇ ꯐꯣꯡꯗꯣꯔꯛꯂꯤ꯫ ꯕꯣꯔꯣꯕꯦꯒ꯭ꯔꯥ ꯍꯥꯌꯔ ꯁꯦꯀꯦꯟꯗꯔꯤ ꯁ꯭ꯀꯨꯜꯒꯤ ꯑꯦꯛꯖꯥꯝ ꯁꯦꯟꯇꯔ ꯀꯛꯈꯤꯕꯒꯤ ꯃꯇꯥꯡꯗ ꯌꯥꯅꯤꯡꯗꯕ ꯐꯣꯡꯗꯣꯛꯈ꯭ꯔꯦ꯫ ꯕꯪꯒ꯭ꯂꯥꯗꯦꯁꯀꯤ ꯀꯃꯜꯒꯟꯖꯇ ꯅꯤꯡꯇꯝ ꯀꯥꯡ ꯇꯨꯔꯅꯥꯃꯦꯟꯠ ꯍꯧꯗꯣꯛꯈ꯭ꯔꯦ꯫ ꯖꯤꯔꯤꯕꯥꯝꯗ ꯆꯠꯊꯈꯤꯕ ꯐꯨꯠꯕꯣꯜ ꯇꯨꯔꯅꯥꯃꯦꯟꯠꯇ ꯂꯩꯁꯦꯝ ꯀ꯭ꯂꯕꯅ ꯆꯦꯝꯄꯤꯌꯟ ꯑꯗꯨꯒ ꯁꯣꯅꯥꯄꯨꯔ GPSꯅ ꯔꯅꯔꯁ ꯑꯞ ꯇꯥꯈ꯭ꯔꯦ꯫ ꯑꯃꯁꯨꯡ ꯅꯦꯁꯅꯦꯜ ꯒꯦꯝꯁꯀꯤ ꯕꯣꯛꯁꯤꯡꯗ ꯑꯁꯥꯝꯒꯤ ꯂꯚꯂꯤꯅꯥ ꯕꯣꯔꯒꯣꯍꯥꯏ ꯑꯃꯁꯨꯡ ꯑꯪꯀꯨꯁꯤꯇꯥ ꯕꯣꯔꯣ ꯁꯅꯥꯒꯤ ꯇꯀꯃꯥꯟ ꯂꯧꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯂꯈꯤꯄꯨꯔ ꯑꯣꯟꯂꯥꯏꯟ ꯄꯨꯊꯣꯛꯆꯕ ꯐꯦꯕ꯭ꯔꯨꯋꯥꯔꯤꯒꯤ ꯇꯥꯡ 8꯫ ꯑꯍꯥꯟꯕꯗ